Is wealth ꯑꯅ ꯍꯥꯟꯅ ꯍꯥꯏꯅꯔꯝꯃꯤ꯫ ꯑꯗꯣ ꯋꯦꯜꯊ ꯂꯩꯔꯒꯁꯨ ꯍꯛꯆꯥꯡ ꯐꯠꯇ꯭ꯔꯗꯤ ꯌꯥꯗꯦ ꯍꯥꯏꯕꯅꯤ꯫ ꯑꯗꯣ ꯑꯩꯈꯣꯏꯅ, ꯑꯩꯈꯣꯏꯒꯤ ꯊꯤꯝꯁꯤꯅ ꯍꯦꯜꯊ is everything ꯍꯥꯏ꯫ ꯍꯛꯆꯥꯡꯕꯨ ꯐꯔꯗꯤ ꯑꯩꯈꯣꯏꯅ ꯇꯧꯒꯦ ꯈꯟꯕ ꯈꯨꯗꯤꯡꯃꯛ ꯇꯧꯕ ꯉꯝꯃꯤ ꯍꯥꯏꯗꯅ, ꯑꯗꯨꯅ ꯍꯦꯜꯊꯁꯤ ꯌꯥꯝ ꯃꯔꯨ ꯑꯣꯏꯕ꯫ ꯉꯁꯤ ꯑꯣꯅꯔꯦꯕꯜ ꯄ꯭ꯔꯥꯏꯝ ꯃꯤꯅꯤꯁꯇꯔꯅ ꯌꯥꯝꯅ ꯏꯝꯄꯣꯔꯇꯦꯟꯁ ꯑꯣꯏꯅ ꯂꯥꯎꯊꯣꯛꯈ꯭ꯔꯤꯕ ꯆꯍꯤ 70ꯒꯤ ꯃꯊꯛꯇ ꯂꯩꯔꯕꯁꯤꯡꯗ ꯑꯌꯨꯁꯃꯥꯟ ꯚꯥꯔꯠꯀꯤ ꯀꯥꯔꯗ ꯂꯥꯈ 5 5ꯒꯤ ꯐ꯭ꯔꯤꯗ, ꯃꯥꯒꯤ ꯏꯟꯀꯝ ꯀꯌꯥ ꯂꯥꯛꯏ ꯅꯠꯇ꯭ꯔꯒ ꯂꯥꯛꯇꯦ, ꯀꯔꯤ ꯇꯧꯏ, ꯃꯥꯒꯤ ꯕꯦꯛꯒ꯭ꯔꯥꯎꯟ ꯌꯦꯡꯗꯅ ꯆꯍꯤ 70ꯕꯨ ꯍꯦꯜꯂꯗꯤ ꯂꯣꯏꯅ ꯐ꯭ꯔꯤꯗ ꯂꯨꯄꯥ ꯂꯥꯈ 5 5ꯒꯤ ꯑꯌꯨꯁꯃꯥꯟ ꯚꯥꯔꯠ ꯀꯥꯔꯗ ꯄꯤꯔꯅꯤ ꯍꯥꯏꯕꯁꯤ, ꯃꯁꯤ ꯑꯩꯈꯣꯏ ꯃꯅꯤꯄꯨꯔꯗ ꯂꯩꯕꯤꯔꯤꯕ ꯑꯍꯜ ꯂꯃꯟ, ꯃꯔꯨꯑꯣꯏꯅ ꯃꯥꯒꯤ ꯃꯆꯥ ꯃꯁꯨꯁꯤꯡ ꯂꯩꯕꯤꯔꯤꯕꯁꯤꯡꯅ ꯃꯁꯤꯒꯤ ꯈꯨꯗꯣꯡꯆꯥꯕ ꯂꯧꯕꯤꯌꯨ꯫ ꯑꯩ ꯍꯧꯖꯤꯛ ꯍꯦꯜꯊ ꯃꯤꯅꯤꯁꯇꯔꯗ ꯍꯪꯕ ꯀꯥꯟꯗ ꯑꯩꯈꯣꯏ ꯃꯁꯤ ꯑꯣꯜꯔꯦꯗꯤ ꯍꯧꯗꯤ ꯍꯧꯔꯦ, ꯑꯗꯨꯕꯨ ꯑꯩꯈꯣꯏ ꯑꯣꯐꯤꯁꯤꯌꯦꯜ ꯑꯣꯏꯅ ꯑꯊꯨꯕ ꯃꯇꯝꯗ ꯑꯍꯟ ꯉꯥꯛꯇ ꯃꯤ 50, 100 ꯈꯜꯂꯒ ꯑꯩꯈꯣꯏ ꯄꯤꯅꯅꯕ, ꯑꯗꯨꯒ ꯐꯪꯁꯟ ꯑꯃ ꯀꯣꯟꯅꯅ ꯇꯧꯅꯅꯕ, ꯑꯗꯣ ꯑꯣꯅꯔꯦꯕꯜ ꯃꯤꯅꯤꯁꯇꯔꯅ ꯍꯦꯜꯊ ꯗꯥꯏꯔꯦꯛꯇꯔꯅ ꯇꯥꯟꯅꯔꯒ ꯌꯥꯝ ꯊꯨꯅ ꯁꯤꯟꯅꯕ ꯑꯩ ꯃꯌꯥꯝꯒꯤ ꯃꯃꯥꯡꯗ ꯃꯌꯥꯝ ꯈꯪꯍꯟꯖꯔꯤ꯫ ꯃꯔꯝꯗꯤ ꯌꯥꯝ ꯃꯔꯨ ꯑꯣꯏꯕ ꯄꯣꯠ ꯑꯣꯏꯕ ꯃꯌꯥꯝ ꯈꯪꯕꯤꯔꯝꯒꯅꯤ꯫ ꯑꯣꯅꯔꯦꯕꯜ ꯄ꯭ꯔꯥꯏꯝ ꯃꯤꯅꯤꯁꯇꯔꯒꯤꯅ PMJAY ꯍꯥꯏꯅ ꯍꯥꯏꯕ, ꯑꯩꯈꯣꯏꯒꯤꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯍꯥꯏꯁꯦ ꯑꯩꯈꯣꯏ 2018ꯒꯤ ꯖꯅꯋꯥꯔꯤꯒꯤ ꯇꯥꯔꯤꯛ 21ꯗ ꯑꯩꯈꯣꯏ ꯂꯣꯟꯆ ꯇꯧꯕ꯫ ꯑꯗꯨꯒ ꯚꯥꯔꯠꯀꯤ ꯑꯣꯏꯅ ꯂꯥꯛꯏꯕ ꯑꯌꯨꯁꯃꯥꯟ ꯚꯥꯔꯠꯁꯤꯅ 2018ꯒꯤ ꯁꯦꯞꯇꯦꯝꯕꯔꯒꯤ 23rd꯫ ꯑꯩꯈꯣꯏ ꯃꯇꯝꯗꯨꯗ ꯂꯥꯈ 2 ꯑꯣꯏꯔꯝꯃꯦ, ꯂꯥꯈ 2 ꯑꯣꯏꯔꯝꯃꯦ꯫ ꯑꯩꯈꯣꯏꯒꯤ ꯑꯋꯥ ꯑꯅꯥ ꯃꯁꯤꯗꯩꯗ ꯂꯥꯌꯦꯡꯕꯗ ꯆꯪꯉꯤꯕ ꯄꯩꯁꯥ ꯃꯌꯥꯝꯁꯦ, ꯏꯃꯨꯡ ꯑꯃꯗ ꯑꯅꯥ ꯑꯃ ꯅꯥꯇꯩ ꯆꯥꯗꯕ ꯑꯃ ꯌꯥꯎꯔꯛꯄꯗ ꯏꯃꯨꯡ ꯇꯨꯝꯃꯤ, ꯂꯧ ꯏꯪꯈꯣꯜ ꯌꯣꯜꯂꯤꯅꯦ꯫ ꯃꯗꯨ ꯃꯌꯥꯝꯗꯣ ꯎꯔꯒꯅꯤ꯫